ꯄꯨꯝꯅꯃꯛ, ꯏꯃꯥ, ꯏꯟꯗꯣꯆꯥ, ꯀꯀꯥ, ꯏꯄꯜ, ꯏꯆꯦ, ꯏꯕꯨꯡ ꯄꯨꯝꯅꯃꯛ ꯔꯦꯈꯥꯅ ꯍꯟꯅ ꯍꯟꯅ ꯈꯣꯏꯔꯝꯖꯔꯤ꯫ ꯍꯥꯟꯅꯗꯒꯤ ꯌꯦꯡꯕꯤꯔꯤꯕ ꯏꯆꯤꯟ ꯏꯅꯥꯎ ꯄꯨꯝꯅꯃꯛꯁꯨ, ꯑꯅꯧꯕ ꯆꯪꯕꯤꯔꯛꯄ ꯏꯆꯤꯟ ꯏꯅꯥꯎ ꯄꯨꯝꯅꯃꯛꯁꯨ, ꯏꯆꯥ ꯏꯁꯨ, ꯏꯃꯧ, ꯏꯅꯝꯃ, ꯏꯅꯦ, ꯏꯟꯗꯣꯆꯥ ꯄꯨꯝꯅꯃꯛꯁꯨ ꯔꯦꯈꯥꯅ ꯊꯥꯒꯠꯆꯔꯤ꯫ ꯉꯁꯤꯒꯤ ꯃꯨꯛꯕꯥꯡꯁꯦ ꯍꯣꯖꯥꯏ, ꯑꯁꯥꯝ ꯍꯣꯖꯥꯏꯗ ꯑꯩꯒꯤ ꯌꯨꯝꯗ ꯀꯨꯝꯁꯤ ꯆꯍꯤꯒꯤ ꯑꯍꯥꯟꯕ ꯃꯨꯛꯕꯥꯡ ꯑꯣꯏꯗꯣꯏꯅꯦ꯫ ꯃꯌꯥꯝ ꯄꯨꯝꯅꯃꯛ ꯈꯣꯏꯔꯝꯖꯔꯤ꯫ ꯉꯁꯤꯁꯦ ꯑꯩ ꯍꯣꯖꯥꯏ ꯌꯧꯔꯦꯕ꯫ ꯍꯣꯖꯥꯏ ꯕꯖꯥꯔꯁꯦ ꯃꯌꯥꯝꯗ ꯌꯦꯡꯍꯜꯂꯛꯀꯦ꯫ ꯍꯣꯖꯥꯏ ꯕꯖꯥꯔ ꯆꯠꯂꯨꯒꯦ, ꯑꯩꯒ ꯍꯁꯕꯦꯟꯒ ꯆꯠꯂꯨꯒꯦ, ꯀꯔꯤ ꯀꯔꯤ ꯂꯩꯕꯗꯨꯁꯨ ꯌꯦꯡꯍꯜꯂꯛꯀꯦ꯫ ꯌꯦꯡꯃꯤꯟꯅꯔꯁꯤ ꯍꯣꯖꯥꯏ ꯕꯖꯥꯔ ꯀꯣ꯫ ꯁꯤ ꯊꯣꯡꯁꯦ, ꯁꯤꯒꯤ ꯄꯔꯗꯥ ꯑꯃꯁꯨ ꯂꯩꯔꯛꯀꯗꯕ ꯂꯩꯌꯦꯕ ꯉꯁꯤꯁꯦ꯫ ꯕꯖꯥꯔꯗ ꯆꯠꯂꯒ ꯑꯗꯨꯝ ꯌꯦꯡꯃꯤꯟꯅꯔꯨꯔꯁꯤ ꯄꯔꯗꯥ ꯀꯩ ꯀꯩꯅꯣ ꯍꯥꯏꯗꯣ꯫ ꯈꯨꯕꯥꯅꯤ ꯕꯖꯥꯔ ꯆꯠꯂꯨꯒꯦ꯫ ꯁꯤꯁꯦ ꯇꯨꯛꯇꯨꯀꯤꯗꯩ ꯀꯨꯝꯊꯔꯦ ꯍꯥꯏꯕ, ꯍꯧꯖꯤꯛ ꯕꯖꯥꯔ ꯌꯦꯡꯃꯤꯟꯅꯔꯁꯦ꯫ ওই তো দাদা, দাদা, বাচ্চা মানুষ, ভুল করে। বাচ্চা মানুষ ঠিক আছে, ব্যবহার একটা সীমা আছে না? আচ্ছা। ꯑꯩꯁꯦ ꯕꯖꯥꯔ ꯍꯧꯒꯠꯄꯗꯩ ꯅꯪ ꯕꯖꯥꯔꯁꯦ, ꯍꯣꯖꯥꯏꯒꯤ ꯕꯖꯥꯔ ꯌꯦꯡꯍꯜꯂꯛꯀꯦ꯫ ꯍꯣꯖꯥꯏꯒꯤ ꯕꯖꯥꯔꯒꯤ ꯐ꯭ꯔꯨꯠ꯫ এইটা কত কেজি? এটা, এটা, এটা। এইটো? হ্যাঁ। 1 কিলো? হ্যাঁ। 1 কিলো 80 নেকি? 80? ꯁꯤꯁꯦ ꯃꯇꯦꯛ ꯃꯇꯦꯛ ꯈꯔ ꯌꯦꯡꯍꯜꯂꯛꯀꯦ ꯕꯖꯥꯔꯗ ꯃꯤꯇꯩ ꯃꯌꯥꯝꯁꯦ꯫ ꯆꯥꯍꯧ ꯆꯦꯡꯁꯦ ꯀꯌꯥ ꯄꯤꯒꯦ? ꯍꯥ? ꯆꯥꯍꯧ ꯆꯦꯡꯁꯦ? 70꯫ 70? ꯀꯦꯖꯤ 5 ꯂꯧꯔꯗꯤ ꯇꯥꯔꯣꯏꯗ꯭ꯔꯣ? ꯍꯥ? ꯀꯦꯖꯤ 5ꯒ ꯂꯧꯔꯗꯤ ꯇꯥꯔꯣꯏꯗ꯭ꯔꯣ? ꯆꯥꯍꯧ ꯆꯦꯡꯕꯥ ꯀꯝꯕ ꯁꯤꯒꯅ? ꯁꯤꯔꯣ? ꯀꯦꯖꯤꯗ ꯀꯌꯥ ꯁꯤꯅ? 100꯫ ꯁꯤ ꯆꯥꯍꯧ ꯑꯁꯦꯡꯕꯔꯅꯦ? ꯁꯤꯅ ꯀꯩ ꯑꯁꯥꯡꯕꯁꯤꯅ? ꯁꯤꯅ ꯍꯨꯝꯕꯨ꯫ ꯃꯂꯥ꯫ ꯃꯂꯥ꯫ ꯁꯤꯁꯤꯅ ꯀꯩꯅꯣ ꯁꯦ? ꯄꯦꯔꯥꯃꯇꯣꯟ ꯃꯇꯨ꯫ ꯁꯤꯗꯁꯨ ꯕꯖꯥꯔ ꯃꯌꯥꯝ ꯂꯩ꯫ ꯃꯣꯏ ꯃꯤꯊꯥꯏꯗ ꯆꯥꯛꯄ ꯑꯣꯏꯔꯝꯅꯤ꯫ ꯌꯣꯡꯆꯥꯛꯁꯦ ꯀꯌꯥ ꯄꯤꯒꯦ? ꯌꯣꯡꯆꯥꯛꯁꯦ ꯂꯨꯄꯥ 20ꯒꯤ 7ꯇ꯫ 20ꯒꯤ 7꯫ ꯌꯣꯡꯆꯥꯛꯁꯦ ꯃꯔꯨꯝꯗꯤ ꯆꯪꯕ ꯋꯥꯠꯂꯤ꯫ ꯁꯤꯡꯖꯨ ꯆꯥꯅꯕꯅꯤꯁꯦ꯫ ꯁꯤꯡꯖꯨ ꯆꯥꯅꯕ꯫ पर्दा আছে? হ্যাঁ। पर्दा। কয় মিটার? কি, কয় মিটাৰ কি? 7 ফুটৰ। 7 ফুটের? হ্যাঁ, আছে? হ্যাঁ, পিস লাগে না সিঙ্গেল লাগে? হ্যাঁ, দুইটা লাগে। হ্যাঁ, দে, পর্দা দে। পর্দা কই? আপনি ওইদিকে? পর্দা আছে। বিলাই, পর্দা আছে। আছে? নাই। পর্দা। ꯁꯤꯒꯅ ꯕꯤꯟꯗꯤ, ꯑꯩ ꯕꯤꯟꯗꯤ ꯑꯃꯨꯕꯁꯦ ꯃꯊꯧ ꯇꯥꯕꯅꯦ꯫ ꯉꯥꯏꯈꯣ, ꯉꯥꯏꯈꯣ, ꯉꯥꯏꯈꯣ꯫ ꯇꯥꯔꯣ, ꯑꯝꯇ ꯕꯤꯟꯗꯤꯁꯤ ꯈꯤꯇꯪ ꯂꯧꯒꯦ꯫ ꯇꯥꯔꯕꯣ? ꯍꯣꯖꯥꯏ ꯂꯥꯏꯔꯦꯝꯕꯤ ꯏꯃꯥꯒꯤ ꯃꯟꯗꯤꯔꯒꯤ ꯃꯅꯨꯡꯒꯤ ꯕꯖꯥꯔꯅꯤꯁꯦ꯫ ꯂꯩꯇꯦ꯫ ꯀꯣꯂꯨꯍꯋꯥꯏ ꯃꯔꯨꯁꯦ ꯀꯦꯖꯤꯗ ꯀꯌꯥꯅꯣ? ꯌꯣꯡꯆꯥꯛꯁꯤꯡꯁꯦ ꯐꯖꯗ꯭ꯔꯥ ꯁꯤꯒꯤ ꯌꯣꯡꯆꯥꯛꯁꯦ? ꯑꯩꯈꯣꯏ ꯍꯣꯖꯥꯏ ꯕꯖꯥꯔꯒꯤ ꯌꯣꯡꯆꯥꯛꯗꯣ ꯏꯆꯦ, ꯃꯅꯤꯄꯨꯔꯒꯤ ꯅꯠꯇ꯭ꯔꯥ? ꯁꯤꯒꯁꯨ ꯌꯣꯡꯆꯥꯛ ꯂꯩ, ꯃꯆꯨ ꯌꯥꯝ ꯐꯖꯩ꯫ ꯌꯣꯡꯆꯥꯛꯁꯦ ꯀꯌꯥꯅꯣ ꯆꯥꯝꯒꯤ? ꯆꯥꯝꯒꯤ 5꯫ ꯆꯥꯝꯒꯤ 5 ꯈꯛꯇꯪ? 6 ꯐꯥꯎ ꯂꯧꯗ꯫ ꯃꯔꯨꯝ꯫ ꯆꯠꯂꯣ, ꯍꯋꯥꯏ ꯃꯔꯨꯁꯤꯅ ꯀꯌꯥ ꯄꯤꯔꯤꯕ? ꯀꯌꯥ? ꯄꯣꯋꯥꯗ 20, ꯀꯦꯖꯤ ꯂꯧꯔꯗꯤ? ꯍꯥ? ꯈꯥꯃꯦꯟꯒꯁꯦ ꯐꯖꯅ ꯌꯦꯡꯉꯨ, ꯍꯣꯖꯥꯏꯒꯤ꯫ ꯍꯋꯥꯏ, ꯍꯪꯒꯥꯝ ꯃꯇꯣꯟ, ꯄꯥꯂꯨ ꯀꯥꯕꯤ꯫ ꯄꯥꯂꯨ ꯀꯥꯕꯤ ꯍꯥꯏꯗꯣ ꯁꯤꯅꯤ꯫ ꯄꯥꯂꯨ ꯀꯥꯕꯤ, ꯌꯣꯡꯆꯥꯛ꯫ ꯁꯤꯅ ꯐꯗꯤꯒꯣꯝ, ꯍꯪꯒꯥꯝ, ꯁꯤꯅ ꯂꯐꯨ ꯊꯔꯣ꯫ ꯍꯣꯖꯥꯏꯒꯤ ꯐꯖ ꯐꯖꯕ ꯂꯐꯨ ꯊꯔꯣ꯫ ꯁꯤꯅ ꯄꯥꯟ ꯃꯥꯏꯔꯣꯡꯕꯤ꯫ ꯆꯟꯗꯥ, ꯔꯧ, ꯔꯧꯅꯤ ꯁꯤꯁꯨ, ꯉꯥꯁꯤꯡ ꯍꯥꯏꯗꯣ꯫ ꯉꯥꯅꯤ ꯁꯤꯁꯨ, ꯔꯧ ꯉꯥꯛꯇꯅꯤ꯫ ꯃꯌꯥꯝ ꯏꯂꯤꯁꯥ ꯌꯣꯜꯂꯦ, ꯏꯂꯤꯁꯥ꯫ এটা কেজি কত? 1000। ꯀꯦꯖꯤꯗ 1000ꯅꯦ ꯍꯥꯏ꯫ দিদি, 800 গ্রাম, হ্যাঁ? কত হয়েছে? ꯂꯥꯡꯈꯔꯦ꯫ ꯄꯣꯔꯣꯝꯅꯤ ꯁꯤꯅ꯫ ꯄꯣꯔꯣꯝ ꯂꯣꯏ ꯌꯥꯎ꯫ ꯁꯤꯗꯅ ꯉꯄꯥꯏ꯫ 550, 450꯫ ꯎꯔꯤꯁꯦ ꯌꯦꯡꯉꯨ, ꯐꯖꯗ꯭ꯔꯥ ꯌꯦꯡꯉꯨ, ꯑꯩꯈꯣꯏ ꯍꯣꯖꯥꯏꯒꯤ ꯎꯔꯤꯁꯦ꯫ ꯑꯝꯇꯣꯂꯥꯒꯤꯅꯦ ꯀꯩꯅꯣꯁꯦ, ꯏꯅꯦꯁꯦ꯫ ꯐꯣꯇꯣ ꯅꯝꯃꯤꯔꯣ? ꯐꯣꯇꯣ ꯑꯣꯟ ꯇꯧ꯫ ꯍꯥꯏ ꯃꯌꯥꯝ, ꯉꯁꯤꯗꯤ ꯏꯆꯦ ꯔꯦꯈꯥ ꯎꯅꯔꯦ꯫ ꯌꯥꯝ ꯅꯨꯡꯉꯥꯏꯔꯦ ꯃꯌꯥꯝ꯫ ꯑꯩ ꯑꯣꯟ ꯑꯣꯏꯕ꯭ꯔꯥ? ꯑꯣꯟꯗꯤ ꯑꯣꯏ꯫ ꯑꯣꯟ ꯑꯣꯏꯀꯣ ꯃꯌꯥꯝ꯫ ꯉꯁꯤꯗꯤ ꯏꯆꯦ ꯔꯦꯈꯥ, ꯔꯦꯈꯥ ꯁꯤꯡꯍꯥꯗꯣ, ꯑꯗꯨꯗꯨꯒ ꯑꯗꯩ ꯄꯥꯔꯤ ꯃꯣꯃꯨꯕꯥꯒ ꯄꯨꯜꯂꯦ꯫ ꯃꯌꯥꯝꯅ ꯑꯩꯈꯣꯏ ꯆꯦꯅꯦꯜ ꯑꯅꯤꯁꯤꯕꯨ ꯁꯕꯁꯀ꯭ꯔꯥꯏꯕ ꯇꯧꯕꯤꯔꯝꯃꯣ, ꯂꯥꯏꯛ, ꯁꯤꯌꯔ, ꯀꯃꯦꯟ ꯇꯧꯕꯤꯌꯨ ꯃꯌꯥꯝ꯫ ꯌꯥꯝ ꯍꯔꯥꯎꯔꯦ ꯏꯆꯦ ꯔꯦꯈꯥ ꯁꯤꯡꯍꯥ ꯎꯕꯁꯦ꯫ ꯑꯩꯉꯣꯟꯗ ꯆꯪꯕ ꯏꯆꯤꯟ ꯏꯅꯥꯎ ꯃꯌꯥꯝ, ꯏꯆꯦꯒꯤ ꯆꯦꯅꯦꯜꯁꯤꯒ ꯁꯠ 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 ꯈꯪꯉꯤꯗꯅ, ꯃꯈꯥ ꯍꯥꯏꯔꯔꯣꯏꯒꯦ꯫ ꯑꯠꯆꯥ꯫ ꯁꯤꯅꯤ ꯑꯩꯈꯣꯏ ꯅꯦꯝꯕꯣꯛꯀꯤ ꯀꯔꯤ ꯊꯣꯛꯏꯅꯣ? ꯑꯩꯈꯣꯏ ꯅꯦꯝꯕꯣꯛꯀꯤ ꯀꯩ ꯊꯣꯛꯏꯅꯣ? ꯑꯩꯈꯣꯏ ꯏꯅꯝꯃꯒꯤ ꯃꯧꯄ꯭ꯋꯥꯒꯤ ꯋꯥꯅꯤꯅ꯫ ꯑꯗꯣ ꯑꯩꯈꯣꯏꯁꯨ ꯑꯗꯨꯝ ꯏꯅꯝꯃꯒꯤ ꯑꯩꯈꯣꯏꯁꯨ꯫ ꯑꯩꯅ ꯀꯩ ꯀꯧꯗꯣꯏꯅꯣ ꯑꯩꯅ? ꯑꯩꯅ ꯏꯅꯦꯝꯇꯣꯟ ꯀꯧꯗꯣꯏꯅꯣ? ꯑꯩꯈꯣꯏꯁꯦ ꯃꯔꯤ ꯀꯌꯥꯝ ꯅꯛꯅꯈ꯭ꯔꯅꯣ ꯍꯥꯏꯕ? ꯁꯦ, ꯃꯆꯥꯅꯨꯄꯤꯗꯨ ꯌꯥꯝ ꯈꯪꯉꯤꯅꯦ꯫ ꯃꯆꯥꯅꯨꯄꯤꯅꯤ ꯁꯤꯅ꯫ बहुत जल्दी मैच्योरिटी हो गया। केजी কত? কেজি লইলে? কেজি লইলে? ও, 100, केजी लेने से भी 100 रुपया। ꯁꯤꯅ ꯁꯤꯈꯩꯒꯤ ꯍꯣꯖꯥꯏꯒꯤ ꯀꯩꯅꯣ, ꯑꯅꯥꯔ꯫ ꯁꯤꯜꯂꯤꯅꯦ꯫ ꯍꯥꯏꯗꯤ ꯀꯐꯣꯏ꯫ ꯁꯤꯜꯂꯤ꯫ ꯍꯣꯖꯥꯏꯗ ꯌꯦꯡꯉꯨ, ꯕꯖꯥꯔ ꯃꯅꯨꯡꯗ ꯁꯤ ꯗꯨꯀꯥꯟꯁꯦ ꯆꯥꯛꯏꯕ꯫ ꯑꯩꯈꯣꯏ ꯄꯔꯗꯥ ꯊꯤꯕꯁꯦ ꯁꯤꯒ ꯐꯪꯉꯦ꯫ ꯕꯖꯥꯔ ꯃꯅꯨꯡꯒꯤꯅꯤ, ꯅꯣꯇꯨꯟ ꯕꯖꯥꯔꯒꯤ꯫ ꯄꯔꯗꯥ ꯑꯅꯤꯁꯦ ꯃꯌꯥꯝ ꯀꯌꯥ ꯐꯖꯕꯁꯦ ꯀꯅꯥ ꯍꯦꯟꯒꯦ ꯌꯦꯡꯉꯣ꯫ ꯍꯤꯒꯣꯛꯁꯤꯒ, ꯁꯤꯁꯤꯅ ꯍꯤꯒꯣꯛ, ꯁꯤꯅ ꯑꯉꯥꯡꯕ꯫ ꯑꯩꯈꯣꯏꯁꯦ ꯕꯖꯥꯔꯗꯩ ꯍꯜꯂꯦ꯫ ꯃꯌꯥꯝ, ꯉꯁꯤꯗꯤ ꯌꯣꯡꯆꯥꯛ ꯂꯧꯔꯦ꯫ ꯌꯣꯡꯆꯥꯛꯁꯦ ꯌꯦꯡꯉꯨ, ꯃꯔꯨꯝꯗꯤ ꯈꯔ ꯆꯪꯉꯦ꯫ ꯑꯁꯤꯁꯦ ꯂꯨꯄꯥ ꯀꯩꯅꯣꯗꯅꯦ, ꯌꯣꯡꯆꯥꯛ 10ꯗ ꯂꯨꯄꯥ 100ꯗ ꯂꯧꯔꯦ꯫ ꯑꯗꯩ ꯁꯤꯅ ꯍꯋꯥꯏ ꯃꯔꯨꯁꯦ ꯍꯧꯖꯤꯛ ꯍꯧꯖꯤꯛꯇ ꯈꯣꯛꯄꯅꯤꯀꯣ, ꯃꯣꯏ ꯈꯣꯛꯅ ꯌꯣꯜꯂꯝꯃꯦ ꯑꯗꯨꯒꯩꯅꯦ꯫ ꯑꯗꯨꯒꯩ ꯈꯥꯃꯦꯟꯁꯦ ꯀꯦꯖꯤ ꯃꯈꯥꯏ ꯑꯃꯇ ꯂꯧꯔꯦ꯫ ꯏꯁꯀ꯭ꯋꯥꯁ, ꯗꯁꯀꯨꯁꯥ ꯍꯥꯏ ꯃꯥꯜꯂꯦꯁꯦꯀꯣ꯫ ꯁꯤ ꯌꯣꯡꯆꯥꯛꯁꯤꯅ ꯂꯨꯄꯥ 20ꯒꯤ ꯀꯩꯅꯣ ꯈꯛ ꯇꯧꯔꯦ꯫ ꯁꯤꯗꯤ ꯑꯩꯅ ꯑꯗꯨꯝ ꯂꯧꯔꯦ, ꯑꯍꯥꯟꯕ ꯆꯪꯕ ꯐꯪꯕꯗꯨꯒ꯫ ꯃꯤꯠꯁꯤꯅ ꯀꯂꯛꯃꯟꯒꯤꯅ ꯁꯤꯁꯦ ꯂꯧꯔꯨꯔꯦ ꯍꯥꯏꯕ꯫ ꯑꯗꯩ ꯉꯥ ꯂꯧꯔꯦ꯫ ꯉꯥꯁꯦ ꯑꯩꯈꯣꯏ ꯑꯆꯧꯕꯇ ꯆꯥꯕꯗ ꯆꯥꯅꯤꯡꯗꯦ ꯍꯥꯏꯅ ꯁꯤ ꯉꯥꯁꯦ ꯂꯧꯔꯦ꯫ ꯁꯤ ꯉꯥꯁꯦ ꯕꯥꯡꯒꯣꯟ ꯍꯥꯏꯕ꯭ꯔꯥ ꯀꯩꯅꯣꯝ ꯍꯥꯏꯕꯅꯤ ꯁꯤ ꯉꯥꯁꯦ꯫ ꯑꯗꯨꯒꯩꯒꯤꯗꯤ ꯉꯥꯔꯤ ꯂꯧꯔꯦ, ꯊꯨꯝꯖꯥꯛꯄꯤ ꯉꯥꯔꯤ, ꯀꯣꯕꯤ ꯃꯅꯥ ꯇꯥꯕꯤ ꯑꯃ, ꯑꯗꯩ ꯐꯗꯤꯒꯣꯝ, ꯑꯗꯩ ꯁꯤꯒ ꯌꯣꯡꯆꯥꯛꯁꯦ꯫ ꯆꯥꯛ ꯊꯣꯡꯉꯨꯔꯁꯤ ꯍꯧꯖꯤꯛ꯫ ꯉꯥ ꯇꯥꯎꯔꯤ ꯁꯤꯗꯩꯁꯤꯗ ꯑꯩ꯫ ꯑꯁꯤꯒꯅ ꯉꯥꯁꯤꯒ ꯉꯥ ꯊꯣꯡꯕꯗ ꯊꯥꯛꯅꯕ ꯈꯥꯃꯦꯟ ꯑꯁꯤꯟꯕ ꯂꯩꯔꯦ꯫ ꯈꯥꯃꯦꯟ ꯑꯁꯤꯟꯕꯁꯦ ꯑꯅꯤ ꯂꯧꯔꯦꯀꯣ, ꯌꯣꯡꯆꯥꯛ ꯑꯅꯤ ꯂꯧꯔꯦ, ꯑꯥꯂꯨ ꯂꯩꯔꯦ, ꯍꯋꯥꯏ ꯃꯔꯨ ꯂꯧꯔꯦ꯫ ꯑꯩ ꯍꯧꯖꯤꯛ ꯍꯤꯟꯖꯥꯡ ꯀꯩꯅꯣ ꯉꯧꯔꯤ, ꯈꯥꯃꯦꯟ ꯑꯁꯤꯟꯕ, ꯑꯥꯂꯨ, ꯍꯋꯥꯏ ꯃꯔꯨ, ꯀꯣꯂꯤ ꯍꯋꯥꯏ ꯃꯔꯨ, ꯌꯣꯡꯆꯥꯛ꯫ ꯑꯁꯤꯒ ꯃꯔꯤꯟꯈꯥ ꯉꯧꯔꯤ꯫ ꯐꯖꯅ ꯁꯧꯔꯦ꯫ ꯉꯥ ꯑꯇꯥꯎꯕꯁꯤꯒ ꯂꯩꯔꯦ꯫ ꯍꯤꯟꯖꯥꯡꯁꯦ ꯉꯥꯁꯦ ꯍꯥꯞꯆꯤꯜꯂꯁꯦ꯫ ꯉꯥꯁꯦ ꯍꯥꯞꯆꯤꯜꯂꯁꯤ ꯍꯤꯟꯖꯥꯡꯁꯤꯒ꯫ ꯆꯥꯗꯣꯏꯁꯦ ꯈꯨꯕꯥꯅꯤꯇꯅꯤ, ꯑꯩꯒ ꯏꯄꯨꯔꯣꯏꯕꯒꯇꯅꯤ꯫ ꯁꯤꯡꯖꯨꯒꯤ ꯌꯣꯡꯆꯥꯛꯁꯦ ꯈꯣꯠꯂꯦ, ꯁꯤꯡꯖꯨ ꯁꯨꯔꯛꯑꯒꯦ꯫ ꯌꯣꯡꯆꯥꯛ ꯁꯤꯡꯖꯨꯁꯦ, ꯑꯩꯅ ꯌꯣꯡꯆꯥꯛ ꯁꯤꯡꯖꯨꯁꯦ ꯁꯣꯏꯔꯦ꯫ ꯍꯧꯖꯤꯛ ꯌꯣꯡꯆꯥꯛꯁꯦ ꯁꯤꯡꯖꯨꯁꯦ ꯇꯣꯈꯥꯏꯔꯛꯑꯒꯦ꯫ ꯑꯁꯤꯁꯤꯅ ꯑꯩꯒꯤ ꯏꯄꯨꯔꯣꯏꯕꯒꯤ, ꯃꯥ ꯆꯥꯔꯅꯤ ꯍꯥꯏꯌꯦ꯫ ꯑꯩ ꯍꯣꯖꯥꯏꯗ ꯑꯍꯥꯟꯕ ꯑꯣꯏꯅ ꯑꯩꯅ ꯃꯨꯛꯕꯥꯡꯁꯦ ꯇꯧꯁꯤ ꯍꯥꯏꯕ꯫ ꯁꯦ, ꯃꯥ ꯆꯥꯛ ꯂꯥꯝꯃꯦ꯫ ꯑꯁꯤꯒ ꯉꯥ ꯊꯣꯡꯕ ꯂꯩꯔꯦ꯫ ꯑꯁꯤꯒꯅ ꯆꯝꯐꯨꯠ, ꯁꯤꯒꯅ ꯌꯣꯡꯆꯥꯛ ꯁꯤꯡꯖꯨ, ꯌꯣꯡꯆꯥꯛ ꯑꯈꯣꯠꯄ, ꯑꯗꯨꯗꯒꯤ ꯃꯔꯤꯟꯈꯥ ꯉꯧꯕ, ꯁꯤꯒ ꯍꯪꯒꯥꯝ ꯃꯇꯣꯟ ꯂꯩꯔꯦ꯫ ꯁꯤꯒꯅ ꯉꯥ ꯑꯇꯥꯎꯕ ꯑꯃ ꯂꯩꯔꯦ, ꯉꯥ ꯑꯇꯥꯎꯕ꯫ ꯆꯥꯛ ꯂꯩꯔꯦ꯫ ꯃꯌꯥꯝ ꯄꯨꯝꯅꯃꯛ, ꯏꯃꯥ, ꯏꯟꯗꯣꯆꯥ, ꯀꯀꯥ, ꯏꯄꯜ, ꯏꯆꯦ, ꯏꯕꯨꯡ ꯄꯨꯝꯅꯃꯛ ꯔꯦꯈꯥꯅ ꯍꯟꯅ ꯍꯟꯅ ꯈꯣꯏꯔꯝꯖꯔꯤ꯫ ꯍꯥꯟꯅꯗꯒꯤ ꯌꯦꯡꯕꯤꯔꯤꯕ ꯏꯆꯤꯟ ꯏꯅꯥꯎ ꯄꯨꯝꯅꯃꯛꯁꯨ, ꯑꯅꯧꯕ ꯆꯪꯕꯤꯔꯛꯄ ꯏꯆꯤꯟ ꯏꯅꯥꯎ ꯄꯨꯝꯅꯃꯛꯁꯨ, ꯏꯆꯥ ꯏꯁꯨ, ꯏꯃꯧ, ꯏꯅꯝꯃ, ꯏꯅꯦ, ꯏꯟꯗꯣꯆꯥ ꯄꯨꯝꯅꯃꯛꯁꯨ ꯔꯦꯈꯥꯅ ꯊꯥꯒꯠꯆꯔꯤ꯫ ꯉꯁꯤꯒꯤ ꯃꯨꯛꯕꯥꯡꯁꯦ ꯍꯣꯖꯥꯏ, ꯑꯁꯥꯝ ꯍꯣꯖꯥꯏꯗ ꯑꯩꯒꯤ ꯌꯨꯝꯗ ꯀꯨꯝꯁꯤ ꯆꯍꯤꯒꯤ ꯑꯍꯥꯟꯕ ꯃꯨꯛꯕꯥꯡ ꯑꯣꯏꯗꯣꯏꯅꯦ꯫ ꯑꯗꯩ ꯑꯩꯒꯤ ꯏꯄꯨꯔꯣꯏꯕꯗꯤ ꯆꯥꯛ ꯂꯥꯝꯃꯟꯅ ꯆꯥꯈꯔꯦ꯫ ꯑꯩꯁꯦ ꯉꯥ ꯊꯣꯡꯕ ꯑꯃ ꯂꯩꯔꯦꯀꯣ, ꯉꯥꯁꯦ ꯑꯆꯧꯕꯗꯣ ꯑꯩꯅ ꯆꯥꯅꯤꯡꯗ꯭ꯔꯕ꯫ ꯁꯤ ꯕꯥꯡꯒꯣꯜ ꯍꯥꯏ ꯉꯥꯗꯨꯅꯤ꯫ ꯑꯗꯩ ꯆꯝꯐꯨꯠ ꯑꯃ ꯂꯩꯔꯦ, ꯌꯣꯡꯆꯥꯛꯀ ꯊꯣꯡꯉꯤꯃꯤꯀꯣ ꯁꯦ, ꯌꯣꯡꯆꯥꯛꯀ꯫ ꯑꯗꯨꯒꯩ ꯃꯔꯤꯟꯈꯥꯕ ꯑꯃ ꯂꯩꯔꯦ, ꯑꯗꯨꯒꯩꯗꯤ ꯌꯣꯡꯆꯥꯛꯁꯨ ꯌꯥꯎꯔꯤ, ꯁꯦ ꯌꯣꯡꯆꯥꯛ ꯁꯤꯡꯖꯨ ꯑꯃ ꯌꯥꯎꯔꯦ, ꯌꯣꯡꯆꯥꯛ ꯁꯤꯡꯖꯨ ꯑꯃ ꯁꯤꯒ ꯂꯩꯔꯦ꯫ ꯌꯣꯡꯆꯥꯛ ꯁꯤꯡꯖꯨ ꯁꯤꯒ ꯂꯩꯔꯦ, ꯌꯣꯡꯆꯥꯛ ꯂꯩꯔꯦ, ꯃꯔꯤꯟꯈꯥ ꯂꯩꯔꯦ꯫ ꯁꯤꯒꯅ ꯀꯣꯠꯅꯕꯩꯗ ꯌꯣꯡꯆꯥꯛ ꯍꯥꯏꯌꯦ꯫ ꯑꯩꯁꯤꯁꯨ ꯍꯥꯏꯗꯤ ꯍꯪꯒꯥꯝ ꯃꯇꯣꯟꯗꯣ, ꯑꯩꯈꯣꯏ ꯌꯨꯝꯗꯒꯤ ꯍꯪꯒꯥꯝ ꯃꯇꯣꯟ ꯑꯩꯈꯣꯏꯒꯤ ꯏꯃꯥꯁꯤꯅ ꯊꯥꯔꯝꯕꯗꯨꯅꯦ꯫ ꯍꯥꯏꯗꯤ ꯃꯌꯥꯝ ꯀꯩꯗꯧꯅꯤ, ꯑꯩꯁꯦ ꯁꯤꯒꯩꯁꯤꯒ ꯂꯩꯇꯕꯅꯤꯅ ꯑꯩ ꯌꯥꯝꯅ ꯍꯥꯏꯗꯤ ꯄꯣꯠꯁꯤꯒ ꯊꯝꯗꯦ꯫ ꯑꯩꯈꯣꯏꯗꯤ ꯗꯦꯜꯂꯤꯗ ꯑꯅꯝꯕ ꯂꯩꯕꯅꯤꯅ ꯃꯌꯥꯝ ꯑꯩꯒꯤ ꯕꯦꯛꯒ꯭ꯔꯥꯎꯟꯁꯤꯁꯨ ꯃꯌꯥꯝꯅ ꯈꯪꯕꯤꯒꯅꯤꯀꯣ, ꯑꯩꯈꯣꯏ ꯁꯤꯒ ꯂꯩꯇꯕꯅꯤꯅꯅꯦ꯫ ꯍꯧꯖꯤꯛ ꯂꯥꯏꯒꯤ ꯈꯔ ꯀꯠꯂꯁꯦ꯫ ꯑꯩꯅ ꯁꯤꯒꯩꯁꯤꯒ ꯂꯥꯏꯒꯤ ꯁꯤꯒ ꯀꯩꯅꯣ ꯇꯧꯔꯒꯦ꯫ ꯉꯥ ꯊꯣꯡꯕ ꯍꯥꯞꯄꯒꯦ, ꯆꯥꯛ ꯍꯥꯞꯄꯦ, ꯉꯥ ꯊꯣꯡ ꯍꯥꯞꯄꯦ, ꯃꯔꯤꯟꯈꯥꯕ ꯍꯥꯞꯄꯦ, ꯁꯤꯡꯖꯨ ꯍꯥꯞꯄꯦ, ꯑꯗꯩ ꯆꯝꯐꯨꯠ ꯈꯔ ꯍꯥꯞꯀꯦꯀꯣ꯫ ꯁꯤ ꯂꯥꯏꯒꯤ ꯊꯝꯃ, ꯂꯥꯏꯒꯤ ꯈꯨꯔꯝꯃꯁꯦ꯫ ꯑꯣꯖꯥ, ꯑꯩꯒꯤ ꯑꯍꯥꯟꯕ ꯑꯩꯒꯤ ꯀꯩꯅꯣꯒꯤ ꯀꯨꯝꯁꯤ ꯆꯍꯤꯒꯤ ꯃꯨꯛꯕꯥꯡ ꯑꯣꯏꯗꯣꯏꯃꯦ꯫ ꯃꯌꯥꯝꯗ ꯉꯥ ꯊꯣꯡꯕꯒ ꯂꯣꯏꯅꯅ ꯏꯜꯂꯛꯑꯒꯦ꯫ ꯉꯥ ꯊꯣꯡꯕꯁꯤꯁꯨ ꯌꯣꯡꯆꯥꯛ ꯍꯥꯞꯄꯦꯕ, ꯑꯗꯨ ꯌꯣꯡꯆꯥꯛꯀ ꯂꯣꯏꯅꯅ ꯏꯜꯂꯛꯀꯦ꯫ ꯌꯣꯡꯆꯥꯛꯀ ꯂꯣꯏꯅꯅ ꯏꯜꯂꯛꯇꯣꯏꯅꯤꯀꯣ ꯑꯩ ꯌꯣꯡꯆꯥꯛꯁꯤ꯫ ꯍꯣꯖꯥꯏꯗ ꯑꯍꯥꯟꯕ ꯑꯣꯏꯅ ꯀꯨꯝꯁꯤ ꯆꯍꯤꯒꯤ ꯆꯥꯗꯣꯏꯃꯤ꯫ ꯏꯆꯤꯟ ꯏꯅꯥꯎ ꯄꯨꯝꯅꯃꯛꯇ, ꯏꯃꯥ ꯏꯟꯗꯣꯆꯥ, ꯏꯆꯦ, ꯏꯕꯨꯡ, ꯑꯗꯨꯗꯒꯤ ꯏꯅꯦ, ꯏꯅꯝꯃ, ꯑꯗꯨꯗꯒꯤ ꯏꯆꯥ ꯏꯁꯨ ꯄꯨꯝꯅꯃꯛ, ꯏꯃꯧ ꯄꯨꯝꯅꯃꯛꯁꯦ ꯆꯥꯃꯤꯟꯅꯔꯁꯦ꯫ ꯍꯥꯎꯕ꯭ꯔꯣ ꯑꯩꯅ ꯏꯜꯂꯛꯏꯗꯣ? ꯌꯣꯡꯆꯥꯛꯅꯤ, ꯌꯣꯡꯆꯥꯛꯀ ꯂꯣꯏꯅ ꯏꯜꯂꯛꯏꯃꯦ꯫ ꯍꯧꯔꯁꯦ ꯆꯥꯕ꯫ ꯆꯥꯔ ꯍꯥꯏꯔꯛꯀꯦ, ꯍꯥꯎꯔꯤ ꯍꯥꯎꯇꯦ ꯍꯥꯏꯗꯣ꯫ ꯌꯣꯡꯆꯥꯛ꯫ ꯌꯣꯡꯆꯥꯛ ꯁꯤꯡꯖꯨ꯫ ꯉꯁꯤꯁꯦ ꯍꯥꯏꯗꯤ ꯍꯣꯖꯥꯏꯒꯤ ꯀꯩꯊꯦꯜꯗꯁꯨ ꯆꯠꯂꯨꯔꯦꯕ, ꯕꯖꯥꯔꯁꯨ ꯆꯠꯂꯨꯔꯦ, ꯕꯖꯥꯔ ꯍꯜꯂ ꯆꯥꯛ ꯊꯣꯡꯉꯦ꯫ ꯑꯩ ꯍꯁꯕꯦꯟꯗꯤ, ꯑꯩ ꯏꯄꯨꯔꯣꯏꯕꯗꯤ ꯆꯥꯛ ꯂꯥꯝꯃꯦ, ꯃꯥ ꯆꯥꯈ꯭ꯔꯦ꯫ ꯍꯥꯎꯋꯦ꯫ ꯍꯥꯎꯋꯦ, ꯁꯤꯡꯖꯨ ꯌꯥꯝ ꯍꯥꯎꯋꯦ꯫ ꯆꯝꯐꯨꯠ꯫ ꯆꯝꯐꯨꯠꯁꯤꯅ ꯍꯥꯟꯅ ꯆꯥꯍꯧꯒꯗꯕꯅꯤ꯫ ꯉꯥ ꯊꯣꯡꯕ ꯌꯥꯝ ꯍꯥꯎꯋꯦ꯫ ꯉꯥ ꯑꯇꯥꯎꯕ ꯑꯃꯁꯨ ꯌꯥꯎꯔꯦꯕ, ꯉꯥ ꯑꯇꯥꯎꯕ꯫ ꯉꯁꯤꯗꯤ ꯕꯖꯥꯔꯗꯅꯦ, ꯍꯥꯏꯗꯤ ꯄꯥꯔꯤ ꯏꯃꯣꯝ, ꯍꯥꯏꯗꯤ ꯋꯥꯏꯐ ꯍꯁꯕꯦꯟꯁꯨ ꯉꯁꯤꯗꯤ ꯕꯖꯥꯔꯗ ꯐꯪꯅꯔꯦ꯫ ꯚꯤꯗꯤꯑꯣꯁꯤꯒ ꯌꯥꯎꯔꯛꯀꯅꯤ꯫ ꯑꯩꯈꯣꯏꯅ ꯌꯣꯡꯆꯥꯛ ꯂꯩꯔꯤꯉꯩꯗ ꯃꯣꯏꯕꯥꯅꯤꯁꯨ ꯐꯪꯅꯔꯦꯕ꯫ ꯃꯌꯥꯝ ꯃꯣꯏ ꯆꯦꯅꯦꯜꯗꯨꯁꯨ ꯃꯌꯥꯝꯅ ꯁꯞꯄꯣꯔꯠ ꯇꯧꯕꯤꯌꯨ꯫ ꯁꯤ ꯌꯣꯡꯆꯥꯛ ꯑꯊꯤꯠꯄꯗꯣ꯫ ꯍꯣꯖꯥꯏꯗ ꯂꯥꯛꯑꯒ ꯌꯣꯡꯆꯥꯛ ꯑꯊꯤꯠꯄ ꯆꯥ ꯐꯪꯉꯦ꯫ ꯒꯨꯍꯥꯇꯤꯗꯕꯨꯗꯤ ꯆꯥꯔꯛꯑꯦ, ꯑꯩꯈꯣꯏ ꯇꯥꯗꯣꯟꯅꯅꯦ ꯌꯣꯡꯆꯥꯛ ꯍꯦꯛꯅ ꯊꯝꯕꯤꯔꯝꯃꯦꯕ꯫ ꯇꯥꯗꯣꯟꯅ ꯍꯥꯏꯗꯤ ꯊꯕꯛ ꯇꯧꯕ ꯃꯐꯝꯗꯣ ꯑꯗꯨꯋꯥꯏꯗ ꯄꯥꯝꯕꯤ ꯍꯧꯔꯦꯅ꯫ ꯆꯥꯛꯁꯦ ꯈꯤꯇꯪ ꯂꯤꯔꯦ, ꯍꯥꯏꯗꯤ ꯁꯤꯡꯖꯨ ꯆꯥꯕꯗ ꯑꯩ ꯅꯍꯥꯟ ꯒꯨꯍꯥꯇꯤꯗ ꯆꯥꯔꯛꯄꯗꯣ ꯑꯗꯨ ꯇꯀꯠ ꯇꯀꯠ ꯇꯦꯛ ꯌꯣꯡꯆꯥꯛꯀ ꯌꯥꯝ ꯐꯖꯩ꯫ ꯑꯩ ꯁꯨꯃꯥꯏꯅ ꯈꯣꯠ ꯆꯥꯕꯁꯦ ꯌꯥꯝ ꯄꯥꯝꯃꯦꯕ꯫ ꯍꯣꯖꯥꯏꯁꯦ ꯏꯁꯥꯒꯤ ꯌꯨꯝ ꯑꯣꯏꯔꯁꯨ ꯀꯩꯗꯧꯅꯤ ꯍꯥꯏꯗꯤ ꯑꯥꯗ ꯂꯩꯔꯨꯔ ꯑꯃꯨꯛ ꯁꯤꯒ ꯂꯥꯛꯄꯁꯦ ꯏꯅꯧ ꯅꯧꯕ ꯍꯥꯏꯗꯤ ꯄꯣꯠꯁꯤꯡꯁꯦ ꯀꯩꯅꯣ ꯑꯗꯨꯃꯥꯏꯅ ꯇꯧꯔꯦꯕ꯫ ꯑꯩꯒꯤꯅ ꯏꯅꯧ ꯅꯧꯕ ꯂꯣꯏ ꯇꯥꯈ꯭ꯔꯦ ꯄꯣꯠꯁꯤꯡꯁꯦ꯫ ꯍꯥꯏꯗꯤ ꯑꯗꯨꯝ ꯇꯧꯕꯅꯤꯀꯣ, ꯌꯨꯝ ꯑꯃꯗ ꯌꯨꯝ ꯑꯃꯗ ꯀꯩꯅꯣ ꯇꯧꯔꯒ ꯍꯥꯏꯗꯣ ꯍꯦꯛ ꯀꯩꯅꯣ ꯇꯧꯗꯕꯗꯣ, ꯈꯨꯠꯂꯣꯏꯗꯕꯗꯣ꯫ ꯍꯥꯎꯔꯦ ꯉꯥ ꯊꯣꯡꯕꯁꯤꯁꯨ, ꯉꯥꯁꯨ ꯌꯥꯝ ꯍꯥꯎꯋꯦ꯫ ꯑꯩꯈꯣꯏ ꯌꯨꯝꯕꯨꯗꯤ ꯁꯥꯗ꯭ꯔꯦꯕ, ꯑꯩꯈꯣꯏꯅ ꯂꯥꯛꯑꯒ ꯂꯩꯅꯕ ꯍꯦꯟꯅ ꯑꯩꯈꯣꯏꯅ ꯔꯨꯝ ꯑꯃ ꯑꯗꯨꯝ ꯁꯥꯔ ꯊꯝꯕꯅꯦꯕ꯫ ꯁꯤꯕ ꯀꯂꯔ ꯇꯩꯗ꯭ꯔꯤ꯫ ꯍꯥꯏꯗꯤ ꯍꯥꯀꯨꯝ ꯁꯥꯔꯝꯕꯅꯦꯕ꯫ ꯃꯌꯥꯝ ꯉꯁꯤꯁꯦ ꯆꯥꯛꯇꯩ ꯂꯣꯏ ꯆꯥꯔꯦꯕ꯫ ꯆꯥꯛ ꯆꯥꯔꯦ, ꯑꯗꯨ ꯈꯔ ꯈꯔꯗꯤ ꯄꯣꯠꯁꯤꯡꯁꯦ ꯂꯣꯏ ꯂꯦꯝꯍꯧꯔꯦ꯫ ꯉꯁꯤꯁꯦ ꯕꯖꯥꯔꯁꯨ ꯆꯠꯂꯨꯔ ꯍꯜꯂꯛꯑꯒ ꯆꯥꯛꯁꯦ ꯊꯣꯡꯕꯅꯤꯅꯅꯦ, ꯍꯥꯏꯗꯤ ꯆꯥꯛꯇꯤ ꯆꯥꯈ꯭ꯔꯦ, ꯍꯤꯟꯖꯥꯡ ꯈꯔ ꯈꯔ ꯂꯩꯍꯧꯔꯦ, ꯉꯥ ꯑꯇꯥꯎꯕꯗꯨꯁꯨ ꯆꯥꯈ꯭ꯔꯦ꯫ ꯑꯗꯩ ꯁꯤ ꯉꯥꯁꯦ ꯆꯥꯍꯧꯗꯔꯦꯀꯣ, ꯑꯊꯣꯡꯕꯩ ꯉꯥꯁꯦ꯫ ꯑꯗꯩ ꯆꯝꯐꯨꯠ ꯈꯔ ꯂꯩꯍꯧꯔꯦ꯫ ꯉꯁꯤꯗꯤ ꯍꯣꯖꯥꯏꯗ, ꯍꯥꯏꯗꯤ ꯀꯨꯝꯁꯤ ꯆꯍꯤꯒꯤ ꯑꯍꯥꯟꯕ ꯑꯣꯏꯅ ꯑꯩꯅ ꯉꯁꯤ ꯃꯨꯛꯕꯥꯡꯁꯦ ꯇꯧꯕꯅꯤ꯫ ꯈꯔꯅꯤ ꯂꯩꯈꯤꯅꯤ ꯍꯣꯖꯥꯏꯗ, ꯑꯗꯨ ꯃꯨꯛꯕꯥꯡ ꯇꯧꯔꯛꯀꯦ꯫ ꯑꯗꯩ ꯒꯨꯍꯥꯇꯤꯗꯁꯨ ꯆꯠꯀꯅꯤ꯫ ꯑꯅꯧꯕ ꯏꯆꯤꯟ ꯏꯅꯥꯎꯅ ꯑꯩꯒꯤ ꯚꯤꯗꯤꯑꯣꯁꯦ ꯌꯦꯡꯕꯤꯔꯁꯨ ꯁꯕꯁꯀ꯭ꯔꯥꯏꯕ, ꯂꯥꯏꯛ, ꯁꯤꯌꯔ ꯇꯧꯁꯟꯕꯤꯔꯝꯃꯣ꯫ ꯍꯥꯏꯗꯤ ꯍꯣꯖꯥꯏꯗ ꯑꯍꯥꯟꯕ ꯀꯨꯝꯁꯤ ꯆꯍꯤꯒꯤ ꯃꯨꯛꯕꯥꯡꯅꯦ꯫ ꯑꯗ ꯑꯍꯥꯎꯕ ꯑꯃ ꯊꯣꯡꯉꯛꯑꯒꯦ, ꯑꯍꯥꯎꯕ ꯑꯃ ꯆꯥꯔꯒ ꯉꯁꯤꯗꯤ ꯁꯤꯒ ꯊꯝꯃꯦ꯫ ꯕꯥꯏ꯫